ꯍꯥꯏ ꯃꯌꯥꯝ ꯁꯤꯗꯤ ꯉꯥꯅꯨ ꯊꯣꯡꯕ ꯇꯧꯔꯦ. ꯉꯥꯅꯨꯁꯦ ꯃꯁꯥ ꯆꯥꯎ ꯍꯥꯞꯄꯦ ꯑꯗꯨꯒ ꯁꯤꯅ ꯃꯅꯤꯡꯅꯤ ꯐꯖꯔꯅꯤ. ꯑꯗꯨꯏ ꯃꯌꯥꯝ ꯍꯧꯅꯕ ꯇꯧꯔꯁꯤꯀꯣ. ꯕꯥ ꯐꯖꯔꯦꯍꯦ. ꯍꯥꯎꯗꯧ ꯃꯥꯜꯂꯦ. ꯍꯥꯎꯔꯦꯍꯦ ꯐꯖꯅ. ꯑꯃꯦꯠꯄꯁꯤꯗꯤ ꯕꯥ ꯃꯣꯔꯣꯛꯁꯤ ꯃꯩ ꯍꯧꯔꯦꯍꯦ. ꯎꯃꯣꯔꯣꯛ ꯍꯥꯞꯆꯤꯜꯂ ꯃꯦꯠꯄꯅꯤ ꯐꯖꯔꯦ. ꯍꯥꯎꯔꯦ ꯐꯖꯅ. ꯏꯪꯊꯝꯊꯥꯁꯤꯗ ꯉꯥꯅꯨ ꯊꯣꯡꯕꯁꯦ ꯃꯁꯥꯅꯦ. ꯕꯥ hào rất lắm.
찍는데. 야, 나. Padano haure, sedu semua kita sare. Amin pade. Gadre. Mau sare. Primero, necesito un tag sale senjari game, tengo video de un tiene así que me llamo like, subscribe, comenta, bye bye.